Praise the Lord. ꯑꯍꯥꯟꯕꯃꯛꯇꯗ ꯀꯟꯕꯤꯕ, ꯑꯩꯈꯣꯏꯕꯨ ꯂꯣꯏꯅꯕꯤꯕ, ꯑꯩꯈꯣꯏꯕꯨ ꯅꯨꯡꯁꯤꯕꯤꯕ ꯑꯃꯁꯨꯡ ꯊꯥꯗꯣꯛꯄꯤꯗꯕ, ꯃꯤꯑꯣꯏꯕ ꯑꯩꯈꯣꯏꯕꯨ ꯅꯨꯡꯁꯤꯕꯒꯤ ꯃꯔꯝꯅ ꯃꯁꯥꯒꯤ ꯆꯍꯤ 33.5 ꯁꯨꯔꯛꯄ ꯃꯇꯝꯗ ꯀꯥꯜꯕꯥꯔꯤꯒꯤ ꯀ꯭ꯔꯣꯁꯇ ꯆꯩꯅꯥ ꯈꯥꯡꯗꯨꯅ, ꯑꯩꯈꯣꯏꯒꯤ ꯄꯥꯞ ꯄꯨꯕꯤꯗꯨꯅ, ꯁꯤꯗꯨꯅ ꯑꯃꯁꯨꯡ ꯍꯨꯝꯅꯤ ꯁꯨꯕ ꯅꯨꯃꯤꯠꯇ ꯍꯤꯡꯒꯠꯇꯨꯅ, ꯅꯨꯃꯤꯠ 40ꯅꯤ ꯇꯥꯏꯕꯪ ꯄꯥꯟꯕꯗ ꯂꯩꯕꯤꯔꯝꯗꯨꯅ ꯆꯪꯅ ꯁꯔꯒꯗ ꯀꯥꯈꯤꯕ, ꯑꯗꯨꯒ ꯊꯋꯥꯏ ꯑꯁꯦꯡꯕ ꯍꯣꯂꯤ ꯁ꯭ꯄꯤꯔꯤꯠ, ꯄꯕꯤꯇ꯭ꯔ ꯑꯥꯠꯃꯥ ꯊꯥꯕꯤꯔꯛꯇꯨꯅ ꯑꯩꯈꯣꯏꯕꯨ ꯂꯣꯏꯅꯍꯟꯕꯤꯔꯤꯕ ꯑꯃꯁꯨꯡ ꯇꯥꯏꯕꯪ ꯄꯥꯟꯕꯒꯤ ꯑꯔꯣꯏꯕ ꯃꯇꯝꯗ ꯑꯃꯨꯛ ꯌꯥꯎꯗꯒꯤ ꯍꯥꯃꯦꯡ ꯈꯥꯏꯗꯣꯛꯄꯒꯨꯝ ꯙꯔꯃ ꯆꯦꯟꯕ ꯄꯥꯞ ꯆꯦꯟꯕ ꯈꯥꯏꯗꯣꯛꯅꯕꯒꯤꯗꯃꯛꯇ ꯂꯧꯕ ꯂꯥꯛꯄꯤꯒꯗꯧꯔꯤꯕ ꯋꯥꯌꯦꯟ ꯃꯄꯨ, ꯑꯆꯨꯝ ꯑꯔꯥꯟ ꯕꯤꯆꯥꯔ ꯇꯧꯕꯤꯒꯗꯧꯔꯤꯕ ꯄ꯭ꯔꯚꯨ ꯖꯤꯁꯨ, ꯖꯤꯖꯁ ꯈ꯭ꯔꯥꯏꯁꯠꯀꯤ ꯁꯦꯡꯊꯣꯏꯔꯕ ꯃꯤꯡꯂꯦꯟꯗ ꯑꯩꯈꯣꯏ ꯏꯃꯨꯡ ꯃꯅꯨꯡꯒꯤ ꯃꯥꯏꯀꯩꯗꯒꯤ ꯃꯌꯥꯝ ꯄꯨꯝꯅꯃꯛꯄꯨ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜꯁꯨ ꯄꯤꯖꯔꯤ꯫ ꯀꯟꯕꯤꯕ ꯃꯄꯨꯒꯤ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯑꯗꯣꯝ ꯐꯠꯇꯕꯗꯒꯤ, ꯑꯅꯥ ꯑꯌꯦꯛꯇꯒꯤ, ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯂꯩꯔꯝꯕ ꯇꯥꯔꯒꯁꯨ, ꯀꯟꯕꯤꯕꯒꯤ ꯃꯄꯨ ꯄ꯭ꯔꯚꯨ ꯖꯤꯁꯨꯅ ꯑꯗꯣꯝꯗꯒꯤ ꯐꯠꯇꯕ ꯄꯨꯝꯅꯃꯛ ꯂꯧꯊꯣꯛꯄꯤꯕ ꯑꯣꯏꯁꯅꯨ, ꯑꯗꯨꯒ ꯃꯔꯥꯡ ꯀꯥꯏꯕ ꯏꯪꯊꯕ ꯑꯗꯣꯝꯗ ꯄꯤꯅꯕꯤꯕ ꯑꯣꯏꯁꯅꯨ꯫ ꯑꯥꯃꯦꯟ꯫ ꯃꯌꯥꯝ, ꯑꯩꯈꯣꯏ ꯑꯩꯒꯤ ꯗꯨꯀꯥꯟ ꯃꯃꯥꯡꯗ ꯃꯩ ꯇꯤꯛꯆꯔꯝꯕꯅꯤ ꯃꯌꯥꯝ꯫ ꯍꯧꯖꯤꯛꯁꯦ ꯂꯩꯆꯤꯟꯁꯨ ꯌꯥꯝꯅ ꯊꯥꯏ ꯃꯌꯥꯝ, ꯑꯗꯨꯒ ꯏꯪꯕꯁꯨ ꯌꯥꯝ ꯍꯦꯟꯖꯜꯂꯦ꯫ ꯑꯗꯣ ꯑꯗꯨꯝ ꯏꯁꯣꯔꯒꯤ ꯏꯁꯩ ꯁꯛꯆꯔꯝꯕꯅꯤ ꯑꯩꯈꯣꯏ ꯐꯦꯃꯤꯂꯤ꯫ ꯑꯗꯣ ꯃꯌꯥꯝꯗ ꯏꯁꯣꯔꯒꯤ ꯋꯥꯍꯩ ꯑꯃꯇꯪꯁꯨ ꯄꯥꯊꯣꯛꯆꯔꯛꯀꯦ, ꯑꯗꯨꯒ ꯏꯁꯣꯔꯒꯤ ꯊꯧꯒꯜ ꯃꯆꯥ ꯑꯃꯁꯨ ꯇꯧꯅꯤꯡꯕꯒꯤ ꯑꯄꯥꯝꯕꯁꯦ ꯋꯥꯈꯜꯁꯦ ꯑꯩꯉꯣꯟꯗ ꯂꯥꯛꯆꯕꯗꯒꯤ ꯃꯌꯥꯝꯗ ꯁꯤꯒꯤ ꯋꯥꯄꯥꯎ ꯑꯁꯦ ꯁꯦꯝꯖꯒꯗꯧꯔꯤꯕꯅꯤꯀꯣ꯫ ꯃꯌꯥꯝ, ꯑꯩꯒꯤ ꯃꯪꯗ ꯏꯁꯣꯔꯕꯨ ꯊꯥꯒꯠꯆꯕꯒꯤ ꯏꯁꯩ ꯁꯛꯆꯕ ꯃꯇꯝꯗ ꯁꯔꯒꯗ ꯂꯩꯕ ꯁ꯭ꯋꯔꯒꯗꯨꯠꯁꯤꯡꯅ ꯏꯅꯥꯛꯇ ꯀꯨꯝꯊꯔꯛꯇꯨꯅ ꯏꯁꯣꯔꯒꯤ ꯏꯁꯩ ꯍꯔꯥꯎꯅ ꯇꯥꯕ ꯃꯌꯥꯝ ꯑꯃ ꯎꯔꯦ꯫ ꯑꯗꯨꯒ ꯁ꯭ꯋꯔꯒꯗꯨꯠꯁꯤꯡ ꯗꯥꯏꯔꯦꯛ ꯃꯈꯥꯗ ꯂꯩꯕꯥꯛꯇ ꯃꯁꯥ ꯈꯞꯄ ꯈꯞꯄꯒ ꯄꯥꯏꯊꯔꯒ ꯂꯦꯞꯄ, ꯑꯗꯨꯒ ꯑꯩꯅ "ꯄ꯭ꯔꯚꯨ ꯖꯤꯁꯨꯗꯤ, ꯄ꯭ꯔꯚꯨ ꯖꯤꯁꯨꯗꯤ ꯀꯗꯥꯏꯅꯣ?" ꯍꯥꯏꯅ ꯍꯪꯕ ꯃꯇꯝꯗ ꯃꯍꯥꯛ "ꯂꯩ, ꯂꯩ, ꯂꯩ" ꯍꯥꯏꯗꯨꯅ ꯍꯥꯏꯕꯤꯔꯝꯃꯦ ꯃꯌꯥꯝ꯫ ꯏꯁꯣꯔꯅ ꯄꯨꯝꯅꯃꯛꯄꯨ ꯅꯨꯡꯁꯤ꯫ ꯃꯌꯥꯝ ꯊꯥꯒꯠꯄꯒꯤ ꯏꯁꯩ ꯁꯛꯄ ꯀꯥꯎꯕꯤꯒꯅꯨ꯫ ꯁ꯭ꯋꯔꯒꯗꯨꯠꯁꯤꯡꯅ, ꯁꯔꯒꯗ ꯂꯩꯕ ꯑꯊꯣꯏꯕ ꯁ꯭ꯋꯔꯒꯗꯨꯠꯁꯤꯡꯅ ꯌꯥꯝꯅ ꯍꯔꯥꯎꯖꯕ꯫ ꯑꯅꯤꯁꯨꯕ ꯀꯣꯔꯤꯟꯊꯤꯌꯟꯁ ꯄꯟꯗꯨꯞ 5ꯒꯤ ꯄꯗ 14 ꯑꯃꯁꯨꯡ 15 ꯑꯁꯤ ꯄꯥꯊꯣꯛꯆꯔꯛꯀꯦ꯫ ꯃꯔꯝꯗꯤ ꯈ꯭ꯔꯤꯁꯇꯒꯤ ꯅꯨꯡꯁꯤꯕꯅ ꯑꯩꯈꯣꯏꯕꯨ ꯐꯥꯖꯤꯟꯕꯤꯔꯦ꯫ ꯃꯔꯝꯗꯤ ꯃꯤ ꯑꯃꯅ ꯃꯤ ꯄꯨꯝꯅꯃꯛꯀꯤꯗꯃꯛ ꯁꯤꯕꯤꯕ ꯃꯔꯝꯅ ꯃꯤ ꯄꯨꯝꯅꯃꯛ ꯁꯤꯔꯦ ꯍꯥꯏꯕ ꯑꯩꯈꯣꯏꯅ ꯇꯁꯦꯡꯅ ꯈꯪꯂꯦ꯫ ꯑꯗꯨꯒ ꯍꯤꯡꯂꯤꯕꯁꯤꯡꯅ ꯃꯈꯣꯏ ꯃꯁꯥꯒꯤꯗꯃꯛ ꯑꯃꯨꯛ ꯍꯟꯅ ꯍꯤꯡꯗꯗꯨꯅ ꯃꯈꯣꯏꯒꯤ ꯃꯍꯨꯠꯇ ꯁꯤꯕꯤꯈꯤꯗꯨꯅ ꯑꯃꯨꯛ ꯍꯤꯡꯒꯠꯈ꯭ꯔꯕ ꯃꯍꯥꯛꯀꯤꯗꯃꯛ ꯍꯤꯡꯅꯅꯕ ꯃꯍꯥꯛꯅ ꯃꯤ ꯄꯨꯝꯅꯃꯛꯀꯤꯗꯃꯛ ꯁꯤꯕꯤꯔꯦ꯫ ꯑꯥꯃꯦꯟ꯫ ꯖꯤꯁꯨ ꯈ꯭ꯔꯤꯁꯇ, ꯀꯟꯕꯤꯕꯒꯤ ꯃꯄꯨ ꯖꯤꯁꯨ ꯈ꯭ꯔꯤꯁꯇ, ꯏꯄꯥ ꯏꯁꯣꯔꯅ ꯇꯥꯏꯕꯪ ꯄꯥꯟꯕꯗ ꯂꯥꯛꯄꯤꯗꯨꯅ ꯃꯤ ꯄꯨꯝꯅꯃꯛꯀꯤ ꯑꯁꯤꯒꯗꯕꯗꯣ, ꯁꯤꯒꯗꯧꯕꯗꯣ ꯃꯍꯥꯛꯅ ꯈꯥꯡꯈꯤꯕꯅꯤ ꯃꯌꯥꯝ꯫ ꯏꯁꯣꯔꯅ ꯇꯥꯏꯕꯪ ꯄꯥꯟꯕꯨ ꯑꯁꯨꯛꯀꯤ ꯃꯇꯤꯛ ꯅꯨꯡꯁꯤꯕꯤꯔꯦ ꯍꯥꯏꯕꯗꯤ ꯃꯍꯥꯛꯀꯤ ꯑꯃꯠꯇ ꯉꯥꯏꯔꯕ ꯃꯆꯥꯅꯨꯄꯥ ꯑꯗꯨ ꯄꯤꯅꯕꯤꯔꯦ꯫ ꯃꯗꯨ ꯃꯍꯥꯛꯄꯨ ꯊꯥꯖꯕ ꯃꯤ ꯈꯨꯗꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯅꯅꯕꯅꯤ ꯃꯌꯥꯝ꯫ ꯀꯅꯥꯒꯨꯝꯕ ꯖꯤꯁꯨ ꯈ꯭ꯔꯤꯁꯇꯕꯨ ꯊꯥꯖꯗꯕ, ꯁꯥꯎꯕ, ꯖꯤꯁꯨ ꯈ꯭ꯔꯤꯁꯇ ꯊꯥꯖꯕꯁꯤꯡꯗ ꯁꯥꯎꯕꯤꯕ ꯂꯩꯔꯒꯗꯤ ꯑꯃꯨꯛꯇꯪ ꯈꯟꯕꯤꯌꯨ꯫ ꯃꯉꯣꯟꯗ ꯁꯥꯎꯕꯒꯤ ꯑꯩꯈꯣꯏꯒꯤ ꯍꯛ ꯂꯩꯒꯗ꯭ꯔꯥ? ꯑꯗꯣꯝꯅ ꯁꯤꯅꯕꯒꯤ, ꯑꯗꯣꯝꯅ ꯁꯤꯒꯗꯕꯒꯤꯗꯣ ꯃꯍꯨꯠꯇ ꯃꯍꯥꯛꯅ ꯁꯤꯈꯤꯕꯅꯤ꯫ ꯄꯥꯞꯀꯤ ꯑꯇꯧꯃꯜꯗꯤ ꯁꯤꯕꯅꯤ꯫ ꯅꯣꯔꯣꯛ, ꯍꯦꯜ, ꯈꯝꯅꯨꯡ ꯂꯩꯕꯥꯛ, ꯖꯦꯍꯟꯅꯨꯝ ꯍꯥꯏꯔꯤꯕ ꯐꯠꯇꯕꯒꯤ ꯃꯐꯝꯗꯨꯗꯒꯤ ꯀꯟꯕꯤꯅꯕꯒꯤꯗꯃꯛꯇ ꯃꯍꯥꯛꯅ ꯏ ꯇꯥꯈꯤꯕꯅꯤ꯫ ꯑꯃꯁꯨꯡ ꯍꯥꯏꯔꯤꯕ ꯍꯦꯜꯒꯤ ꯆꯩꯅꯥꯗꯣ ꯄ꯭ꯔꯚꯨ ꯖꯤꯁꯨꯅ ꯁꯤꯗꯨꯅ ꯐꯨꯝꯗꯨꯅ ꯍꯨꯝꯅꯤ ꯈꯥꯡꯈꯤꯕꯅꯤ꯫ ꯑꯩꯈꯣꯏꯒꯤ ꯐꯠꯇꯕ ꯄꯨꯝꯅꯃꯛ ꯂꯧꯊꯣꯛꯄꯤꯗꯨꯅ ꯍꯤꯡꯒꯠꯈ꯭ꯔꯦ ꯃꯌꯥꯝ꯫ ꯊꯥꯖꯕꯤꯌꯨ, ꯃꯥꯡꯂꯔꯣꯏ, ꯑꯗꯨꯕꯨ ꯂꯣꯝꯕ ꯅꯥꯏꯗꯕ ꯍꯤꯡꯕ ꯄꯨꯟꯁꯤ ꯐꯪꯒꯅꯤ ꯍꯥꯏꯕꯤꯔꯤꯕꯁꯤꯅꯤ꯫ ꯃꯌꯥꯝ, ꯏꯁꯣꯔꯒꯤ ꯋꯥꯍꯩ ꯑꯃꯈꯛꯇꯪꯁꯨ ꯑꯩ ꯄꯥꯊꯣꯛꯆꯔꯛꯀꯦ꯫ ꯑꯩꯅ ꯐꯣꯡꯗꯣꯛꯆꯒꯗꯧꯔꯤꯕꯁꯤꯁꯨ ꯑꯅꯤꯁꯨꯕ ꯀꯣꯔꯤꯟꯊꯤꯌꯥꯟꯁꯇꯒꯤꯅꯤ꯫ ꯑꯅꯤꯁꯨꯕ ꯀꯣꯔꯤꯟꯊꯤꯌꯥ ꯄꯟꯗꯨꯞ 3ꯒꯤ ꯄꯗ 6 ꯑꯁꯦ ꯄꯥꯊꯣꯛꯆꯔꯛꯀꯦ꯫ ꯏꯁꯣꯔꯅ ꯑꯩꯈꯣꯏꯕꯨ ꯑꯅꯧꯕ ꯋꯥꯂꯦꯞꯅꯕꯒꯤ ꯃꯇꯤꯛ ꯆꯥꯕ ꯊꯧꯒꯜ ꯇꯧꯕꯁꯤꯡ ꯑꯣꯏꯍꯟꯕꯤꯔꯦ꯫ ꯃꯌꯦꯛꯀꯤ ꯊꯧꯒꯜ ꯇꯧꯕ ꯅꯠꯇꯦ, ꯊꯋꯥꯏꯒꯤ ꯊꯧꯒꯜ ꯇꯧꯕꯅꯤ, ꯃꯔꯝꯗꯤ ꯃꯌꯦꯛꯅ ꯍꯥꯠꯂꯤ, ꯑꯗꯨꯕꯨ ꯊꯋꯥꯏꯅ ꯍꯤꯡꯕ ꯄꯤ꯫ ꯑꯦꯃꯦꯟ꯫ ꯑꯩꯈꯣꯏꯗ ꯏꯁꯣꯔꯅ ꯑꯩꯈꯣꯏꯕꯨ ꯑꯅꯧꯕ ꯋꯥꯂꯦꯞꯅꯕꯒꯤ ꯃꯇꯤꯛ ꯆꯥꯕ ꯊꯧꯒꯜ ꯇꯧꯕꯁꯤꯡ ꯑꯣꯏꯅꯕ ꯃꯇꯤꯛ ꯄꯤꯕꯤꯔꯦ ꯍꯥꯏ ꯃꯌꯥꯝ꯫ ꯉꯁꯤ ꯑꯩꯈꯣꯏꯅ ꯇꯧꯖꯔꯤꯕ ꯊꯧꯒꯜꯁꯦ ꯀꯅꯥꯅꯅꯣ? ꯏꯁꯣꯔꯅꯅꯤ꯫ ꯗꯥꯟꯁ ꯁꯥꯔꯝꯕ, ꯑꯦꯜꯕꯝ ꯀꯨꯝꯃꯝꯕ, ꯏꯚꯟ ꯄꯥꯁꯇꯔ ꯑꯃꯗ ꯐꯥꯎꯕꯗ ꯂꯥꯜꯂꯝꯕ, ꯑꯗꯨꯕꯨ ꯏꯁꯣꯔꯅ ꯁꯤꯖꯤꯟꯅꯕꯤꯗꯨꯅ ꯇꯧꯍꯟꯕꯤꯕ ꯊꯧꯒꯜ, ꯃꯇꯤꯛ ꯆꯥꯕ ꯊꯧꯒꯜ ꯇꯧꯕꯁꯤꯡ ꯑꯣꯏꯍꯟꯕꯤꯔꯦ꯫ ꯑꯗꯨꯒ ꯃꯈꯥꯗ ꯁꯨꯝꯅ ꯍꯥꯏꯔꯤ ꯃꯌꯥꯝ, ꯃꯌꯦꯛꯀꯤ ꯊꯧꯒꯜ ꯇꯧꯕ ꯅꯠꯇꯦ, ꯑꯗꯨꯕꯨ ꯊꯋꯥꯏꯒꯤ ꯊꯧꯒꯜ ꯇꯧꯕꯅꯤ꯫ ꯃꯌꯦꯛꯀꯤ ꯊꯧꯒꯜ ꯇꯧꯕ ꯅꯠꯇꯦ, ꯊꯋꯥꯏ ꯑꯁꯦꯡꯕꯒꯤ ꯊꯕꯛꯅꯤ, ꯊꯋꯥꯏꯒꯤ ꯊꯧꯒꯜ ꯇꯧꯕꯅꯤ꯫ ꯑꯗꯨꯒ ꯃꯈꯥꯗ ꯑꯁꯨꯝꯅ ꯍꯥꯏꯔꯤ, ꯃꯔꯝꯗꯤ ꯃꯌꯦꯛꯅ ꯍꯥꯠꯂꯤ, ꯑꯗꯨꯕꯨ ꯊꯋꯥꯏꯅ ꯍꯤꯡꯕ ꯄꯤ꯫ ꯐꯖꯈ꯭ꯔꯕ ꯑꯊꯣꯏꯕ ꯇꯦꯟ ꯀꯃꯥꯟꯃꯦꯟ, ꯋꯥꯌꯦꯟ ꯌꯥꯊꯪ ꯑꯗꯣ ꯑꯩꯈꯣꯏꯅ ꯏꯟꯕ ꯉꯝꯗꯕ ꯃꯇꯝꯗ ꯇꯥꯒꯗꯧꯔꯤꯕ ꯍꯦꯜꯅꯤ꯫ ꯑꯃꯈꯛꯇꯪ ꯐꯥꯎꯕ ꯁꯣꯏꯕ ꯌꯥꯗꯕ ꯏꯁꯣꯔꯒꯤ ꯑꯁꯥꯎꯕꯅꯤ ꯃꯌꯥꯝ꯫ ꯃꯌꯦꯛꯅ ꯍꯥꯠꯂꯤ, ꯑꯗꯨꯕꯨ ꯏꯁꯣꯔꯅ ꯁꯤꯕꯤꯗꯨꯅ ꯍꯤꯡꯒꯠꯄꯒꯤ ꯃꯄꯥꯜꯅ ꯌꯤꯁꯨ ꯈ꯭ꯔꯤꯁꯇꯅ ꯂꯣꯏꯕꯤꯈꯤꯕ ꯊꯕꯛꯅ ꯑꯩꯈꯣꯏꯗ ꯍꯤꯡꯕ ꯄꯤ꯫ ꯃꯌꯦꯛꯅ ꯍꯥꯠꯂꯤ, ꯑꯗꯨꯕꯨ ꯊꯋꯥꯏꯅ ꯍꯤꯡꯕ ꯄꯤ꯫ ꯇꯧꯍꯟꯕꯤꯔꯤꯕ ꯊꯧꯒꯜ ꯑꯁꯦ ꯑꯍꯤꯡꯕ ꯊꯧꯒꯜꯅꯤ ꯃꯌꯥꯝ꯫ ꯑꯗꯨꯝ ꯊꯥꯖꯕꯤꯌꯨ, ꯑꯗꯨꯝ ꯊꯥꯖꯕꯤꯌꯨ꯫ ꯌꯤꯁꯨ ꯈ꯭ꯔꯤꯁꯇ ꯑꯩꯈꯣꯏꯒ ꯂꯣꯏꯅꯩ ꯍꯥꯏꯕ ꯑꯗꯨꯝ ꯊꯥꯖꯕꯤꯌꯨ꯫ ꯑꯗꯣꯝꯒ ꯂꯣꯏꯅꯩ ꯍꯥꯏꯕ ꯊꯥꯖꯕꯤꯌꯨ꯫ ꯊꯥꯖꯕ ꯑꯗꯣꯝꯒꯤ ꯅꯨꯡꯗ ꯃꯍꯥꯛ ꯑꯁꯦ ꯑꯐꯕ ꯌꯥꯎꯁꯦꯟꯕꯅꯤ꯫ ꯑꯣꯏꯔꯝꯕ, ꯑꯣꯏꯔꯤꯕ ꯑꯃꯁꯨꯡ ꯂꯥꯛꯀꯗꯕ꯫ ꯃꯤꯁꯤꯡꯅ ꯄ꯭ꯔꯚꯨ ꯖꯤꯁꯨ ꯈ꯭ꯔꯤꯁꯇꯗ ꯁꯥꯎꯔꯤꯗꯣ, ꯈ꯭ꯔꯤꯁꯇꯦꯟ, ꯈ꯭ꯔꯤꯁꯇꯦꯟ ꯍꯥꯏꯅ ꯍꯥꯏꯔꯤꯁꯦ, ꯑꯃꯝꯕꯒꯤ ꯄꯥꯡꯒꯜ ꯑꯗꯨꯅ ꯖꯤꯁꯨ ꯈ꯭ꯔꯤꯁꯇꯒꯤ ꯑꯆꯨꯝꯕ ꯈꯪꯈꯤ ꯇꯥꯔꯦ ꯍꯥꯏꯗꯨꯅ ꯃꯌꯥꯝ ꯑꯩꯈꯣꯏꯒꯤ ꯃꯤꯑꯣꯏꯕꯒꯤ ꯊꯃꯣꯏꯒꯤ ꯊꯣꯡ ꯊꯤꯡꯖꯤꯜꯂꯒ ꯂꯩ꯫ ꯖꯤꯁꯨ ꯈ꯭ꯔꯤꯁꯇꯒꯤ ꯋꯥꯔꯤ ꯑꯗꯣꯝ ꯄꯥꯕꯤꯌꯨ, ꯍꯣꯂꯤ ꯕꯥꯏꯕꯜ ꯄꯥꯕꯤꯌꯨ, ꯄꯨꯟꯁꯤ ꯁꯥꯡꯒꯅꯤ꯫ ꯀꯅꯥꯒꯨꯝꯕꯁꯤꯡꯅ ꯍꯥꯏꯕ ꯇꯥꯏ ꯍꯥꯏꯅ ꯑꯩ ꯈꯟꯖꯩ, ꯕꯥꯏꯕꯜ ꯄꯥꯒꯅꯨ, ꯃꯤ ꯉꯥꯎꯏ, ꯕꯥꯏꯕꯜ ꯄꯥꯒꯅꯨ ꯀꯥꯏꯅ ꯍꯥꯏ ꯍꯥꯏꯅꯁꯨ ꯑꯩ ꯇꯥꯖꯩ꯫ ꯕꯥꯏꯕꯜ ꯄꯥꯕꯤꯌꯨ, ꯑꯗꯣꯝꯒꯤ ꯑꯅꯥꯕ ꯀꯣꯛꯆꯒꯅꯤ, ꯐꯠꯇꯕꯅ ꯌꯦꯠꯂꯝꯕ ꯃꯥꯡꯈꯤꯒꯅꯤ ꯃꯌꯥꯝ꯫ ꯃꯅꯨꯡ ꯃꯇꯝ ꯆꯥꯗꯅ ꯑꯁꯤ ꯑꯅꯥ ꯊꯣꯛꯀꯗꯧꯕ ꯀꯟꯕꯤꯒꯅꯤ꯫ ꯌꯤꯁꯨ ꯈ꯭ꯔꯤꯁꯇ ꯅꯨꯃꯤꯠ 4ꯅꯤ ꯁꯤꯔꯕ ꯃꯤ ꯍꯤꯡꯒꯠꯍꯜꯂꯝꯃꯤ꯫ ꯚꯨꯠ ꯆꯪꯗꯨꯅ ꯉꯥꯎꯍꯜꯂꯕ ꯚꯨꯠ ꯑꯗꯨꯅ ꯖꯤꯁꯨꯒꯤ ꯃꯈꯣꯡꯗ ꯈꯨꯔꯝꯃꯒ ꯍꯥꯏ, "ꯑꯩꯈꯣꯏꯗ ꯑꯋꯥꯕ ꯄꯤꯕꯤꯒꯅꯨ, ꯃꯇꯝ ꯌꯧꯗ꯭ꯔꯤꯉꯩꯗ ꯑꯩꯈꯣꯏꯕꯨ ꯑꯣꯠ ꯅꯩꯕ ꯂꯥꯛꯂꯤꯕ꯭ꯔꯥ?" ꯍꯥꯏ ꯃꯌꯥꯝ꯫ ꯑꯅꯥꯕ ꯄꯨꯝꯅꯃꯛ ꯐꯍꯜꯂꯤ꯫ ꯄ꯭ꯔꯚꯨ ꯖꯤꯁꯨ ꯈ꯭ꯔꯤꯁꯇꯅ ꯑꯗꯣꯝꯕꯨ ꯅꯨꯡꯁꯤ꯫ ꯈ꯭ꯔꯤꯁꯃꯥꯁꯀꯤ ꯁꯦꯡꯊꯣꯏꯔꯕ ꯊꯥ ꯑꯁꯤꯗ ꯃꯌꯥꯝ ꯌꯦꯡꯕꯤꯔꯤꯕ ꯄꯨꯝꯅꯃꯛꯀꯤꯗꯃꯛꯇ ꯏꯁꯣꯔꯗ ꯍꯥꯏꯖꯔꯛꯀꯦ ꯃꯌꯥꯝ꯫ ꯑꯗꯨꯒ ꯑꯩꯈꯣꯏꯅ ꯍꯟꯗꯛꯀꯤ ꯈ꯭ꯔꯤꯁꯃꯥꯁꯀꯤ ꯊꯥ ꯑꯁꯤꯗ ꯑꯃꯁꯨꯡ ꯈ꯭ꯔꯤꯁꯃꯥꯁ ꯗꯦ ꯅꯨꯃꯤꯠꯇ ꯑꯋꯥ ꯑꯅꯥ ꯇꯥꯔꯕ ꯂꯩꯖꯗ꯭ꯔꯕ ꯌꯨꯝ 100ꯗ ꯕ꯭ꯂꯥꯡꯀꯦꯠ ꯌꯦꯟꯕꯗꯣ ꯃꯌꯥꯝ ꯀꯥꯎꯕꯤꯒꯅꯨꯀꯣ꯫ ꯃꯌꯥꯝ, ꯑꯩꯈꯣꯏ ꯃꯌꯥꯝ ꯄꯨꯜꯂꯒ ꯇꯧꯃꯤꯟꯅꯁꯤ꯫ ꯃꯔꯝꯗꯤ ꯑꯩꯈꯣꯏ ꯃꯌꯥꯝ ꯄꯨꯟꯖꯔꯒ ꯍꯥꯏꯖꯕꯁꯦ ꯏꯁꯣꯔꯅ ꯄꯥꯝꯃꯤ꯫ ꯍꯔꯥꯎꯅ ꯊꯥꯒꯠꯆꯕꯁꯦ ꯏꯁꯣꯔꯅ ꯄꯥꯝꯃꯤꯀꯣ꯫ ꯊꯥꯒꯠꯆꯔꯤ ꯃꯌꯥꯝ꯫ ꯍꯧꯖꯤꯛ ꯑꯩꯈꯣꯏ ꯄꯨꯜꯂꯒ ꯑꯝꯇꯪ ꯃꯌꯥꯝ ꯄꯨꯝꯅꯃꯛꯀꯤꯗꯃꯛꯇ ꯏꯁꯣꯔꯗ ꯍꯥꯏꯖꯒꯦ꯫ ꯀꯔꯤꯒꯨꯝꯕ ꯑꯗꯣꯝꯒꯤ ꯍꯛꯆꯥꯡꯗ ꯑꯅꯥ ꯑꯌꯦꯛ ꯌꯥꯎꯔꯝꯕ, ꯄ꯭ꯔꯚꯨ ꯖꯤꯁꯨꯗ ꯍꯥꯏꯗꯣꯛꯄꯤꯔꯣ꯫ ꯂꯥꯡꯇꯛꯅꯔꯝꯕ, ꯄ꯭ꯔꯚꯨ ꯖꯤꯁꯨꯗ ꯍꯥꯏꯗꯣꯛꯄꯤꯔꯣ꯫ ꯁꯦꯜ ꯊꯨꯝꯒꯤ, ꯄꯩꯁꯥ ꯂꯨꯄꯥꯒꯤ, ꯄꯩꯁꯥ ꯇꯣꯟꯕꯒꯤ ꯑꯣꯏꯔꯁꯨ ꯏꯁꯣꯔꯗ ꯍꯥꯏꯗꯣꯛꯄꯤꯔꯣ꯫ ꯃꯌꯥꯝ, ꯑꯗꯣꯝꯒꯤ ꯕꯔꯗꯦꯟ, ꯃꯇꯩ ꯃꯅꯥꯎꯒꯤ ꯑꯟꯗꯔꯁꯇꯦꯟꯗꯤꯡ ꯌꯥꯎꯗꯕ ꯏꯁꯣꯔꯗ ꯍꯥꯏꯗꯣꯛꯄꯤꯔꯣ꯫ ꯑꯗꯣꯝꯅ ꯊꯃꯣꯏꯅ ꯍꯥꯏꯖꯕꯗꯣ ꯏꯁꯣꯔꯅ ꯇꯥꯏ ꯍꯥꯏꯅ ꯈꯟꯕꯤꯌꯨ, ꯑꯗꯨꯒ ꯃꯗꯨ ꯑꯣꯏꯊꯣꯔꯛꯀꯅꯤ꯫ ꯊꯥꯒꯠꯆꯔꯤ꯫ ꯃꯌꯥꯝ ꯍꯧꯖꯤꯛ ꯏꯁꯣꯔꯗ ꯍꯥꯏꯖꯃꯤꯟꯅꯔꯁꯤ꯫ ꯊꯥꯒꯠꯆꯔꯤ ꯏꯄꯥ ꯏꯁꯣꯔ, ꯍꯥꯂꯦꯂꯨꯌꯥ꯫ ꯁꯔꯒ ꯃꯥꯂꯦꯝ ꯇꯥꯏꯕꯪꯄꯥꯟ ꯁꯦꯝꯕꯤꯕ, ꯑꯣꯏꯔꯝꯕ, ꯑꯣꯏꯔꯤꯕ ꯑꯃꯁꯨꯡ ꯂꯥꯛꯀꯗꯧꯔꯤꯕ ꯑꯜꯐꯥ ꯑꯃꯁꯨꯡ ꯑꯣꯃꯦꯒꯥ ꯏꯄꯥ ꯖꯤꯁꯨ ꯈ꯭ꯔꯤꯁꯇ, ꯃꯄꯥꯜ ꯅꯥꯏꯗꯅ ꯊꯥꯒꯠꯆꯩ꯫ ꯏꯄꯥꯅ ꯑꯩꯈꯣꯏꯗ ꯂꯣꯏꯅꯕꯤ ꯍꯥꯏꯕꯒꯤ ꯈꯨꯗꯝꯁꯦ ꯏꯄꯥꯕꯨ ꯊꯥꯒꯠꯆꯕꯁꯤꯅꯤ, ꯏꯄꯥꯒꯤ ꯑꯅꯤꯡꯕ ꯇꯧꯖꯕꯁꯤꯅꯤ꯫ ꯏꯄꯥꯅ ꯑꯩꯈꯣꯏꯕꯨ ꯑꯁꯪꯕ ꯁꯟꯖꯥꯕꯨꯡꯗ ꯄꯨꯕꯤꯕꯒꯤꯗꯃꯛ ꯊꯥꯒꯠꯆꯔꯤ꯫ ꯑꯩꯈꯣꯏꯗ ꯑꯋꯥꯠꯄ ꯑꯄꯥꯕ ꯑꯃꯠꯇ ꯂꯩꯍꯟꯕꯤꯗꯕꯒꯤꯗꯃꯛꯇꯁꯨ ꯊꯥꯒꯠꯆꯔꯤ ꯏꯄꯥ꯫ ꯉꯁꯤꯒꯤ ꯐꯖꯔꯕ ꯅꯨꯃꯤꯗꯥꯡꯁꯤꯗ ꯏꯄꯥꯕꯨ ꯊꯥꯒꯠꯆꯕꯒꯤ ꯏꯁꯩ ꯁꯛꯆꯕ ꯏꯄꯥꯒꯤ ꯁ꯭ꯋꯔꯒꯗꯨꯠꯁꯤꯡꯅ ꯀꯌꯥꯒꯤ ꯃꯇꯤꯛ ꯍꯔꯥꯎꯔꯝꯒꯅꯤ꯫ ꯐꯠꯇꯕ ꯃꯍꯥꯛꯅꯗꯤ ꯁꯥꯎꯔꯝꯒꯅꯤ, ꯑꯗꯨꯕꯨ ꯏꯄꯥꯅ ꯀꯥꯜꯕꯥꯔꯤꯒꯤ ꯀ꯭ꯔꯣꯁꯇ ꯐꯠꯇꯕꯗꯨ ꯈꯣꯡꯈꯥꯗ ꯊꯝꯈ꯭ꯔꯦ ꯍꯥꯏꯗꯨꯅ ꯍꯥꯏꯕꯤꯔꯤ꯫ It is finished, ꯍꯧꯖꯤꯛ ꯂꯣꯏꯔꯦ꯫ ꯐꯠꯇꯕꯒꯤ ꯄꯥꯡꯒꯜ ꯑꯃꯠꯇꯅ ꯑꯩꯈꯣꯏꯒꯤ ꯐꯦꯃꯤꯂꯤꯗ ꯏꯄꯥ ꯆꯪꯕꯗꯤ ꯂꯥꯏꯅ ꯌꯦꯡꯕ ꯉꯝꯗꯕ ꯑꯣꯏꯁꯅꯨ꯫ ꯑꯃꯁꯨꯡ ꯏꯄꯥ, ꯌꯦꯡꯕꯤꯔꯤꯕ ꯊꯥꯖꯕ ꯄ꯭ꯔꯚꯨ ꯖꯤꯁꯨ ꯈ꯭ꯔꯤꯁꯇ ꯀꯟꯕꯤꯕꯒꯤ ꯃꯄꯨꯅꯤ, ꯑꯩꯒꯤ ꯏꯁꯣꯔꯅꯤ ꯍꯥꯏꯗꯨꯅ ꯊꯥꯖꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯒꯤꯗꯃꯛꯇ ꯍꯥꯏꯖꯔꯤ꯫ ꯏꯄꯥ, ꯃꯈꯣꯏꯒꯤ ꯃꯁꯥꯗ ꯑꯅꯥꯕ ꯑꯌꯦꯛꯄ ꯂꯩꯔꯝꯕ ꯇꯥꯔꯒꯗꯤ, ꯄ꯭ꯔꯚꯨ ꯖꯤꯁꯨ, ꯅꯍꯥꯛꯀꯤ ꯀꯥꯜꯕꯥꯔꯤꯒꯤ ꯀ꯭ꯔꯣꯁꯇ ꯇꯥꯈꯤꯕ, ꯅꯍꯥꯛꯀꯤ ꯍꯛꯆꯥꯡꯅ ꯂꯧꯈꯤꯕ, ꯈꯥꯡꯈꯤꯕ ꯑꯅꯥꯕꯒꯤ ꯗꯥꯛꯐꯝ ꯑꯗꯨꯅ, ꯍꯛꯆꯥꯡꯒꯤ ꯗꯥꯛꯐꯝ ꯑꯗꯨꯅ ꯃꯈꯣꯏꯒꯤ ꯑꯅꯥꯕ ꯑꯌꯦꯛꯄ, ꯑꯁꯣꯟꯕ, ꯃꯃꯤꯡ ꯈꯪꯕ ꯈꯪꯗꯕ ꯑꯅꯥꯕ ꯄꯨꯝꯅꯃꯛ ꯍꯧꯖꯤꯛꯇꯒꯤ ꯀꯣꯛꯄ ꯑꯣꯏꯁꯅꯨ꯫ ꯑꯥꯃꯦꯟ꯫ ꯑꯗꯨꯒ ꯏꯄꯥ, ꯄꯩꯁꯥ ꯇꯣꯟꯗꯨꯅ, ꯂꯃꯟ ꯇꯣꯟꯗꯨꯅ ꯂꯩꯕ, ꯁꯤꯡꯗꯣꯛꯄ ꯉꯝꯗꯕ ꯑꯣꯏꯔꯒꯁꯨ ꯁꯤꯡꯗꯣꯛꯄ ꯉꯝꯍꯟꯕꯤꯌꯨ꯫ ꯃꯈꯣꯏꯒꯤ ꯊꯣꯡ ꯍꯥꯡꯗꯣꯛꯄꯤꯌꯨ ꯏꯄꯥ꯫ ꯅꯍꯥꯛꯅ ꯍꯥꯏ, "ꯆꯣꯛꯊꯔꯕ ꯄꯣꯠꯂꯨꯝ ꯄꯨꯕ ꯄꯨꯝꯅꯃꯛ ꯑꯩꯉꯣꯟꯗ ꯂꯥꯛꯎ, ꯄꯣꯊꯥꯍꯟꯕꯤꯒꯅꯤ"꯫ ꯑꯗꯨꯒ ꯏꯄꯥ, ꯃꯇꯩ ꯃꯅꯥꯎ ꯑꯣꯏꯔꯕ ꯃꯇꯨꯡꯗ ꯃꯆꯥ ꯐꯪꯖꯗꯕ ꯁꯤꯡꯒꯤꯗꯃꯛꯇꯁꯨ ꯍꯥꯏꯖꯔꯤ꯫ ꯏꯄꯥ, ꯅꯍꯥꯛꯄꯨ ꯊꯥꯖꯔꯤꯕꯁꯤꯡ ꯑꯗꯣ ꯃꯈꯣꯏꯒꯤ ꯃꯃꯤꯠꯇ ꯅꯨꯡꯁꯤ ꯅꯨꯡꯁꯤꯕ ꯏꯄꯥꯅ ꯄꯤꯕꯤꯕ ꯑꯊꯣꯏꯕ ꯃꯤꯊꯣꯏ ꯃꯤꯍꯦꯟ ꯃꯆꯥ ꯀꯌꯥ ꯀꯌꯥ ꯐꯪꯕ ꯑꯣꯏꯁꯅꯨ꯫ ꯑꯗꯨꯒ ꯏꯄꯥ, ꯃꯇꯩ ꯃꯅꯥꯎ ꯑꯣꯏꯗꯨꯅ ꯃꯆꯥ ꯃꯁꯨ ꯑꯟꯗꯔꯁꯇꯦꯟꯗꯤꯡ ꯈꯪꯗꯗꯨꯅ, ꯈꯠꯅꯗꯨꯅ, ꯆꯩꯅꯗꯨꯅ, ꯅꯤꯁꯥ ꯆꯥꯗꯨꯅ ꯂꯩꯔꯤꯕ ꯐꯦꯃꯤꯂꯤ, ꯃꯈꯣꯏꯗ ꯏꯪꯊꯕ, ꯃꯈꯣꯏꯗ ꯅꯤꯁꯥ ꯆꯥꯕꯒꯤ ꯍꯥꯏꯔꯤꯕ ꯊꯋꯥꯏ ꯑꯗꯣ, ꯈꯠꯅꯍꯟꯕꯒꯤ ꯊꯋꯥꯏ ꯑꯗꯣ ꯉꯁꯤꯗꯒꯤ ꯊꯣꯛꯈꯤꯕ ꯑꯣꯏꯁꯅꯨ꯫ ꯑꯗꯨꯒ ꯅꯈꯣꯏꯒꯤ ꯊꯋꯥꯏꯗꯣ ꯊꯋꯥꯏꯅ ꯊꯜꯍꯜꯂꯨ ꯍꯥꯏꯕ ꯏꯄꯥꯒꯤ ꯋꯥꯍꯩ ꯑꯗꯨ ꯊꯨꯡꯕ ꯑꯣꯏꯁꯅꯨ꯫ ꯀꯔꯤꯒꯨꯝꯕ ꯌꯦꯡꯕꯤꯔꯤꯕꯁꯤꯡꯒꯤ ꯃꯅꯨꯡꯗ ꯏꯄꯥ ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯂꯩꯔꯝꯕ, ꯄꯨꯟꯁꯤ ꯇꯦꯟꯕ ꯂꯩꯔꯝꯃꯕ, ꯄꯨꯟꯁꯤ ꯁꯥꯡꯕ ꯑꯣꯏꯁꯅꯨ ꯖꯤꯁꯨꯒꯤ ꯃꯤꯡꯗ꯫ ꯃꯈꯣꯏꯗ ꯏꯄꯥ ꯁꯦꯠꯅꯕ ꯈꯥꯏꯅꯒꯗꯕ ꯂꯩꯕꯗꯣ, ꯄ꯭ꯔꯚꯨ ꯖꯤꯁꯨꯅ ꯁꯦꯠꯅꯕ ꯈꯥꯏꯅꯒꯗꯕꯗꯣ ꯂꯧꯊꯣꯛꯄꯤꯌꯨ, ꯑꯗꯨꯒ ꯃꯔꯥꯡ ꯀꯥꯏꯕ ꯏꯪꯊꯕ ꯄꯤꯅꯕꯤꯌꯨ꯫ ꯑꯗꯨꯒ ꯏꯄꯥ, ꯏꯔꯝꯗꯝ ꯃꯅꯤꯄꯨꯔ, ꯑꯁꯥꯝ, ꯇꯣꯉꯥꯟ ꯇꯣꯉꯥꯟꯕ ꯃꯐꯝꯗꯒꯤ ꯌꯦꯡꯕꯤꯔꯤꯕ ꯄꯨꯝꯅꯃꯛ ꯊꯥꯖꯕ ꯄꯨꯝꯅꯃꯛꯀꯤ ꯄꯨꯟꯁꯤꯗ ꯍꯦꯟꯅ ꯍꯦꯟꯅ ꯕ꯭ꯂꯦꯁꯤꯡ ꯄ꯭ꯔꯚꯨ ꯖꯤꯁꯨꯅ, ꯄ꯭ꯔꯚꯨ ꯖꯤꯁꯨꯒꯤ ꯃꯤꯡꯂꯦꯟꯅ ꯊꯋꯥꯏ ꯑꯁꯦꯡꯕꯒꯤ ꯄꯥꯡꯒꯜꯗꯒꯤ, ꯌꯥꯍꯣꯋꯥ ꯏꯄꯥ ꯏꯁꯣꯔꯒꯤ ꯊꯧꯖꯥꯜꯗꯒꯤ ꯕ꯭ꯂꯦꯁꯤꯡ ꯄꯨꯝꯅꯃꯛ, ꯁꯔꯒꯗꯒꯤ ꯕ꯭ꯂꯦꯁꯤꯡ ꯄꯨꯝꯅꯃꯛ ꯍꯩꯊꯕꯤꯕ ꯑꯣꯏꯁꯅꯨ꯫ ꯑꯗꯨꯒ ꯑꯕꯥ, ꯏꯄꯥꯕꯨ ꯈꯪꯗꯕ, ꯏꯄꯥ ꯊꯥꯖꯕꯁꯤꯡꯗ ꯁꯥꯎꯕ, ꯊꯤ ꯊꯤꯅ ꯉꯥꯡꯕꯤꯕ, ꯈꯪꯗꯕꯗ ꯃꯔꯥꯜ ꯁꯤꯕꯤꯕ ꯂꯩꯔꯝꯕ ꯇꯥꯔꯒꯁꯨ, ꯃꯈꯣꯏꯕꯨꯁꯨ ꯏꯄꯥꯅ ꯁꯣꯛꯄꯤꯌꯨ꯫ ꯈꯪꯖꯗꯕꯒꯤꯅꯤ꯫ ꯅꯆꯥꯅ ꯈꯪꯗ꯭ꯔꯤꯉꯩꯗ ꯄꯥꯁꯇꯔ ꯐꯨꯔꯝꯃꯤ, ꯑꯗꯨꯕꯨ ꯏꯄꯥꯗꯤ ꯍꯥꯠꯇꯣꯛꯄ ꯅꯠꯇꯦ, ꯀꯟꯕꯤꯕꯅꯤ꯫ ꯐꯠꯇꯕꯕꯨ ꯐꯍꯟꯕ, ꯑꯉꯥꯎꯕꯕꯨ ꯒ꯭ꯌꯥꯟ ꯇꯥꯍꯟꯕ, ꯂꯝꯍꯦꯟꯕꯕꯨ ꯑꯆꯨꯝꯕ ꯂꯝꯕꯤꯗ ꯄꯨꯕꯤꯔꯛꯄ, ꯑꯣꯛꯇꯕꯕꯨ ꯙꯔꯃ ꯆꯦꯟꯕ ꯑꯣꯏꯍꯟꯕꯤꯕ ꯏꯄꯥꯅꯤ꯫ ꯏꯄꯥꯅ ꯊꯥꯖꯗꯕꯁꯤꯡꯕꯨ, ꯁꯥꯎꯔꯤꯕꯁꯤꯡꯕꯨꯁꯨ ꯁꯣꯛꯄꯤꯌꯨ꯫ ꯏꯄꯥꯗꯤ, ꯏꯄꯥ ꯈꯪꯖꯗꯕꯒꯤꯅꯤ꯫ ꯏꯄꯥ ꯈꯪꯕ ꯃꯇꯝꯗ ꯃꯃꯤꯠꯇꯒꯤ ꯃꯄꯤ ꯇꯥꯔꯒ ꯀꯞꯄꯛꯀꯅꯤ꯫ ꯏꯄꯥꯗꯤ ꯑꯍꯤꯡꯕꯅꯤ꯫ ꯑꯩꯈꯣꯏꯒꯤ ꯃꯥꯡꯗ ꯊꯣꯛꯂꯛꯄꯁꯨ ꯉꯝꯃꯤ, ꯃꯪꯗ ꯊꯣꯛꯂꯛꯄꯁꯨ ꯉꯝꯃꯤ꯫ ꯊꯥꯒꯠꯆꯔꯤ ꯏꯄꯥ꯫ ꯂꯦꯝꯍꯧꯔꯤꯕ ꯂꯥꯛꯀꯗꯧꯔꯤꯕ ꯃꯇꯝ ꯏꯄꯥꯒꯤ ꯈꯨꯠꯇ ꯁꯤꯟꯅꯖꯔꯤ ꯄ꯭ꯔꯚꯨ꯫ ꯍꯟꯗꯛꯀꯤ ꯗꯤꯁꯦꯝꯕꯔꯒꯤ ꯊꯥ ꯑꯁꯤ ꯏꯄꯥꯅ ꯅꯨꯡꯁꯤꯅ ꯀꯣꯟꯁꯤꯟꯕꯤꯗꯨꯅ ꯂꯥꯛꯀꯗꯧꯔꯤꯕ ꯆꯍꯤ 2026ꯄꯨꯁꯨ ꯏꯄꯥꯅ ꯑꯩꯈꯣꯏꯕꯨ ꯇꯦꯛꯇ ꯀꯥꯏꯗꯅ ꯊꯝꯕꯤꯌꯨ꯫ ꯑꯗꯨꯒ ꯏꯄꯥ, ꯔꯤꯂꯤꯐ ꯀꯦꯝꯗ ꯂꯩꯔꯤꯕ ꯏꯃꯥ ꯄꯥꯕꯨꯡ ꯏꯆꯤꯜ ꯏꯅꯥꯎꯁꯤꯡ ꯃꯌꯨꯝ ꯃꯌꯨꯝꯗ ꯍꯟꯖꯤꯟꯍꯟꯕꯤꯌꯨ꯫ ꯏꯔꯝꯗꯝ ꯃꯅꯤꯄꯨꯔ ꯅꯨꯡꯁꯤ ꯆꯥꯟꯅꯕ ꯂꯝꯗꯝ ꯑꯣꯏꯍꯟꯕꯤꯌꯨ꯫ ꯑꯁꯥꯝꯗ ꯂꯩꯖꯔꯤꯕ ꯑꯩꯈꯣꯏ ꯄꯨꯝꯅꯃꯛ ꯏꯄꯥ, ꯏꯄꯥꯗꯤ ꯙꯔꯃ ꯁꯟꯗꯣꯛꯄ ꯂꯥꯛꯄ ꯅꯠꯇꯦ, ꯃꯤꯒꯤ ꯙꯔꯃ ꯐꯠꯇꯦ ꯍꯥꯏꯕ ꯂꯥꯛꯄ ꯅꯠꯇꯦ, ꯑꯗꯨꯕꯨ ꯙꯔꯃ ꯑꯩꯈꯣꯏꯅ ꯊꯨꯡꯍꯟꯕ ꯉꯝꯗꯕꯗꯣ, ꯙꯔꯃ ꯆꯦꯟꯕ, ꯙꯔꯃ ꯆꯦꯟꯅꯕꯒꯤ ꯂꯝꯕꯤ ꯇꯥꯛꯑꯒꯁꯨ ꯅꯨꯡꯁꯤꯌꯨ ꯍꯥꯏꯔꯒ ꯍꯥꯠꯇꯣꯛꯅꯔꯛꯄ, ꯐꯠꯇꯕꯗ ꯇꯧꯔꯕꯁꯤꯗ ꯑꯩꯈꯣꯏꯒꯤ ꯄꯥꯞ ꯑꯁꯦ ꯂꯧꯊꯣꯛꯄꯤꯕ ꯂꯥꯛꯄꯅꯤ, ꯐꯠꯇꯕꯕꯨ ꯐꯍꯟꯕ ꯂꯥꯛꯄꯅꯤ꯫ ꯅꯣꯔꯣꯛꯇ, ꯍꯦꯜꯗ, ꯈꯝꯅꯨꯡ ꯂꯩꯕꯥꯛꯇ, ꯖꯍꯟꯅꯨꯝꯗ ꯇꯥꯒꯗꯧꯕꯕꯨ ꯏꯄꯥꯒꯤ ꯍꯦꯚꯟꯗ ꯄꯨꯕꯤꯕ ꯂꯥꯛꯄꯅꯤ꯫ ꯊꯥꯒꯠꯆꯔꯤ꯫ ꯄ꯭ꯔꯚꯨ ꯖꯤꯁꯨꯒꯤ ꯃꯤꯡꯗ ꯉꯁꯤꯒꯤ ꯄ꯭ꯔꯥꯔꯊꯅꯥ ꯑꯁꯤ ꯀꯠꯆꯔꯤꯕꯅꯤ꯫ ꯌꯦꯡꯕꯤꯔꯤꯕ ꯄꯨꯝꯅꯃꯛꯄꯨ ꯁꯣꯛꯄꯤꯕ ꯑꯣꯏꯁꯅꯨ꯫ ꯑꯗꯨꯒ ꯏꯄꯥ, ꯅꯆꯥꯅ ꯕ꯭ꯂꯥꯡꯀꯦꯠ ꯌꯦꯟꯖꯒꯦ ꯍꯥꯏꯗꯨꯅ ꯈꯟꯖꯔꯤꯕ ꯈ꯭ꯔꯤꯁꯃꯥꯁꯀꯤ ꯅꯨꯃꯤꯠꯇ ꯏꯄꯥꯅ ꯃꯄꯨꯡ ꯐꯥꯅ ꯉꯝꯍꯟꯕꯤꯌꯨ꯫ ꯅꯆꯥ ꯑꯩꯈꯣꯏꯒꯤ ꯐꯦꯃꯤꯂꯤ, ꯑꯩ, ꯑꯩꯒꯤ ꯅꯨꯄꯤ ꯑꯃꯁꯨꯡ ꯏꯆꯥ ꯑꯍꯨꯝꯒꯤ ꯄꯨꯟꯁꯤ ꯄ꯭ꯔꯚꯨ ꯖꯤꯁꯨ ꯏꯄꯥꯒꯤꯅꯤ, ꯏꯄꯥꯗ ꯁꯤꯟꯅꯖꯔꯤ꯫ ꯏꯄꯥꯅ ꯂꯣꯏꯅꯕꯤꯗꯨꯅ ꯍꯦꯟꯅ ꯍꯦꯟꯅ ꯏꯄꯥꯒꯤ ꯊꯧꯒꯜ ꯇꯧꯕ ꯉꯝꯕ, ꯑꯆꯨꯝꯕꯗꯣ ꯇꯥꯛꯊꯣꯛꯆꯕ ꯉꯝꯕ ꯑꯣꯏꯖꯒꯦ꯫ ꯊꯋꯥꯏ ꯑꯁꯦꯡꯕꯅ ꯃꯤꯀꯨꯞ ꯈꯨꯗꯤꯡꯒꯤ ꯂꯣꯏꯅꯕꯤꯌꯨ꯫ ꯄ꯭ꯔꯚꯨ ꯖꯤꯁꯨꯒꯤ ꯃꯤꯡꯗ ꯅꯤꯖꯔꯤꯕꯅꯤ, ꯊꯥꯒꯠꯆꯕꯒ ꯂꯣꯏꯅꯅ꯫ ꯍꯥꯂꯦꯂꯨꯌꯥ꯫ ꯑꯥꯃꯦꯟ꯫ ꯃꯌꯥꯝ, ꯉꯁꯤꯒꯤ ꯑꯣꯏꯅꯗꯤ ꯄꯥꯎꯁꯦ ꯂꯣꯏꯁꯤꯟꯖꯔꯒꯦ꯫ ꯃꯌꯥꯝ ꯀꯃꯦꯟ ꯇꯧꯕꯤꯔꯝꯃꯣ, ꯑꯗꯨꯒ ꯁꯤꯌꯔꯁꯨ ꯇꯧꯕꯤꯔꯝꯃꯣ ꯃꯌꯥꯝ꯫ ꯑꯣꯀꯦ, thank you ꯃꯌꯥꯝ꯫ ꯕꯥꯏ ꯕꯥꯏ ꯇꯧꯔꯣ ꯃꯌꯥꯝ ꯄꯨꯝꯅꯃꯛꯇ꯫ ꯃꯌꯥꯝ, good night, good night. God bless you all.